ꯕꯥꯁꯟꯗ, ꯑꯗꯒꯤ ꯃꯥꯒꯤ ꯀ꯭ꯋꯥꯂꯤꯐꯤꯀꯦꯁꯟ ꯍꯥ ꯑꯗꯨ ꯑꯗꯥ ꯀꯥꯏꯅ ꯈꯔꯕꯨ ꯈꯟꯅ, ꯍꯧꯖꯤꯛꯇꯤ ꯑꯗꯣꯝꯗ ꯆꯠꯂꯣꯏ꯫ ꯍꯧꯖꯤꯛꯇꯤ ꯖꯥꯇꯤꯁꯤꯕꯨ ꯇꯁꯦꯡꯅ ꯅꯨꯡꯁꯤꯕ, ꯑꯗꯨꯒ ꯂꯩꯕꯥꯛꯁꯤꯒꯤ ꯃꯇꯥꯡꯗ, ꯂꯩꯕꯥꯛꯁꯤꯒꯤ ꯃꯔꯝꯗ ꯇꯁꯦꯡꯅ ꯊꯕꯛ ꯇꯧꯈ꯭ꯔꯕ ꯑꯣꯔ ꯇꯧꯒꯦꯅ ꯈꯟꯕ, ꯇꯧꯅꯤ ꯀꯥꯏꯅ ꯍꯥꯏꯕ ꯃꯤꯗꯨꯗ ꯚꯣꯠ ꯄꯤꯔꯣꯏ ꯄ꯭ꯔꯖꯥ, ꯃꯅꯤꯄꯨꯔ ꯄ꯭ꯔꯖꯥ ꯃꯤꯀꯞ ꯊꯣꯛ꯫ ꯑꯁꯨꯛ ꯀꯥꯏꯅ ꯑꯩꯈꯣꯏꯒꯤ ꯏꯊꯤꯜ ꯐꯥꯎꯔꯕ ꯃꯅꯤꯄꯨꯔꯅ ꯍꯟꯗꯛꯁꯤꯗꯒ ꯑꯃꯨꯛ ꯁꯦꯟ ꯊꯨꯝꯗꯒ ꯆꯠꯈ꯭ꯔꯗꯤ ꯑꯩꯈꯣꯏ ꯂꯩꯈꯠꯄ ꯌꯥꯝ ꯋꯥꯅꯤ꯫ ꯍꯧꯖꯤꯛꯇꯤ ꯑꯥꯏꯗꯤꯌꯣꯂꯣꯖꯤ ꯑꯃꯈꯛ ꯑꯣꯏꯒꯗꯕꯅꯤ, ꯏꯃꯥ ꯂꯩꯕꯥꯛ ꯀꯟꯕ, ꯌꯦꯜꯍꯧꯃꯤꯁꯤꯡ ꯀꯟꯕ꯫ ꯀꯔꯤꯒꯤꯅꯣ ꯍꯧꯖꯤꯛ ꯍꯤꯡꯒꯗ꯭ꯔꯥ ꯁꯤꯒꯗ꯭ꯔꯥ ꯍꯥꯏꯕꯒꯤ ꯏꯁꯥꯒꯤ ꯏꯃꯥ ꯂꯩꯕꯥꯛꯁꯦ ꯂꯥꯛꯄ ꯃꯇꯝꯁꯤꯗ ꯀꯔꯤꯒꯤ I am very grateful. ꯅꯨꯡꯉꯥꯏ꯫ ꯑꯩꯒꯨꯝ ꯀꯩꯁꯨ ꯂꯩꯇꯕ ꯑꯣꯖꯥ ꯃꯆꯥ ꯑꯃꯗ ꯑꯁꯨꯛ ꯆꯥꯎꯕ ꯄꯥꯔꯇꯤ ꯑꯃꯅ ꯂꯩꯄꯥꯛꯀꯤꯅꯦꯅ ꯌꯦꯡꯉꯒ ꯚꯣꯠ ꯂꯦꯞꯄꯣꯅ ꯄꯤꯕꯤꯔꯛꯏꯁꯦ ꯑꯩꯗꯤ ꯂꯥꯏꯕꯛ ꯌꯥꯝ ꯐꯕꯅꯤ꯫ Why do you choose Congress? Congress choose ꯇꯧꯕꯅ ꯀꯩꯒꯤꯅꯣ? ꯑꯥꯏꯗꯤꯌꯣꯂꯣꯖꯤꯀꯦꯂꯤ ꯈꯔ ꯆꯥꯟꯅꯕ ꯍꯥꯏꯇꯥꯔꯦꯀꯣ, ꯑꯗꯨꯒ ꯄꯣꯠꯁꯦ ꯄ꯭ꯔꯦꯛꯇꯤꯀꯦꯜ ꯑꯣꯏꯅ ꯑꯩꯈꯣꯏꯗ ꯇꯧꯔꯛꯏꯕ ꯄꯣꯠ ꯃꯌꯥꯝꯁꯤꯗ ꯃꯃꯤ ꯁꯥꯃꯤ ꯑꯣꯏꯅ ꯃꯣꯏꯒꯤ ꯕꯤ ꯇꯤꯝ ꯑꯗꯨ ꯑꯗꯥ ꯑꯣꯏꯅ ꯄꯥꯔꯇꯤ ꯌꯥꯝ ꯂꯩꯗꯅ, ꯑꯗꯣ BJP ꯒꯚꯔꯟꯃꯦꯟꯠꯅ ꯇꯧꯔꯛꯏꯕ ꯍꯟꯗꯛꯇ ꯊꯥ 10ꯃꯨꯛ ꯍꯦꯛꯇ ꯑꯩꯈꯣꯏꯗ ꯄ꯭ꯔꯣꯕ꯭ꯂꯦꯝꯁꯦ ꯑꯗꯨꯝ ꯀꯟꯇꯤꯅ꯭ꯌꯨ ꯇꯧꯅ ꯑꯝꯇ ꯊꯣꯛꯇꯕ ꯃꯑꯣꯡꯗ ꯏꯟꯗꯤꯌꯥꯗ ꯇꯧꯔꯤꯕ ꯃꯑꯣꯡꯁꯤꯗ ꯑꯗꯨꯗ ꯄꯦꯟꯗꯕꯗꯨꯒꯤ ꯑꯣꯄꯣꯖꯤꯁꯟ ꯄꯥꯔꯇꯤꯗ ꯊꯤꯔꯛꯄꯅꯤ꯫ ꯑꯗꯨꯒ ꯄ꯭ꯔꯦꯛꯇꯤꯀꯦꯜ ꯒ꯭ꯔꯥꯎꯟꯗꯁꯨ ꯑꯩꯈꯣꯏꯒꯤ ꯑꯣꯔꯒꯅꯥꯏꯖꯦꯁꯟ ꯁ꯭ꯇ꯭ꯔꯛꯆꯔ ꯐꯖꯅ ꯂꯩꯖꯕ ꯄꯥꯔꯇꯤꯅꯤ꯫ ꯑꯩꯗꯤ ꯄꯣꯂꯤꯇꯤꯛꯁꯇ ꯍꯥꯟꯅ ꯑꯗꯨꯝ ꯌꯥꯎꯋꯦ ꯍꯥꯏꯗꯨꯅꯤ꯫ ꯍꯥꯏꯗꯤ ꯑꯩꯈꯣꯏꯅ ꯑꯦꯅꯤꯕꯣꯗꯤ, ꯑꯩꯈꯣꯏ ꯃꯌꯥꯝ ꯑꯝꯇ ꯑꯩ ꯀꯩꯅꯣꯝꯇ ꯍꯥꯏꯖꯍꯧꯒꯦꯕꯁꯦ, ꯃꯌꯥꯝ ꯁꯨꯡꯈꯟ ꯈꯟꯗꯕ ꯑꯃ ꯂꯩꯔꯦꯕ꯫ ꯏꯂꯦꯛꯇꯣꯔꯦꯜ ꯄꯣꯂꯤꯇꯤꯛꯁ ꯍꯥꯏꯀꯣ, ꯏꯂꯦꯛꯇꯣꯔꯦꯜ ꯄꯣꯂꯤꯇꯤꯛꯁꯁꯤ ꯂꯩꯔꯤ ꯃꯌꯥꯝꯁꯤ ꯂꯣꯏ ꯌꯥꯎꯔꯤꯅꯦꯕ꯫ ꯚꯣꯠ ꯊꯥꯗꯕ ꯃꯤ ꯈꯛꯇꯅꯦ, ꯚꯣꯠ ꯊꯥꯗꯔꯤꯁꯦ ꯏꯂꯦꯛꯇꯣꯔꯦꯜ ꯄꯣꯂꯤꯇꯤꯛꯁꯇ ꯌꯥꯎꯔꯤ ꯅꯠꯇ꯭ꯔꯣ? ꯍꯥꯏꯗꯤ ꯚꯣꯠ ꯂꯦꯞꯄꯒ ꯚꯣꯠ ꯊꯥꯗꯕ ꯃꯤ ꯑꯅꯤꯗꯨꯒꯤ ꯑꯅꯤꯃꯛꯇꯣ ꯑꯃ ꯍꯦꯛ ꯌꯥꯎꯗꯕꯗ ꯏꯂꯦꯛꯇꯣꯔꯦꯜ ꯄꯣꯂꯤꯇꯤꯛꯁ ꯇꯥꯗꯦꯕ ꯅꯠꯇ꯭ꯔꯣ? ꯑꯩꯅ ꯂꯦꯞꯄꯒꯤ ꯋꯥꯅꯤ꯫ ꯑꯗꯨꯅ ꯚꯣꯠ ꯂꯦꯞꯄꯁꯦ ꯉꯁꯥꯏ ꯃꯥꯒꯤ ꯁ꯭ꯇꯦꯠꯀꯤ ꯂꯩꯉꯥꯛꯀꯤ ꯄꯣꯠꯇꯨꯗꯩꯗꯨꯗ ꯃꯇꯥꯏꯗꯒꯤ ꯁꯨꯝ ꯋꯥꯔꯛꯑꯕ ꯂꯩꯗꯅ, ꯁꯨꯝ ꯏꯅ ꯈꯕꯔꯗ ꯏꯗꯅ ꯉꯥꯡꯅ ꯇꯧꯕꯁꯤ ꯑꯗꯩ ꯇꯥꯕꯤꯌꯨꯁꯨ ꯌꯥꯗꯦ, ꯇꯧꯗꯦ ꯊꯕꯛꯇꯣ ꯇꯧ ꯇꯥꯔꯒꯗꯤ ꯆꯍꯤ 5ꯃꯨꯛꯀꯤ ꯗꯦꯗꯤꯀꯦꯇꯦꯠ ꯑꯣꯏꯅ ꯄꯕ꯭ꯂꯤꯛ ꯁꯥꯔꯚꯤꯁ ꯑꯝꯇ ꯌꯦꯡꯒꯦ ꯇꯧꯒꯦꯅ ꯆꯪꯉꯛꯄꯅꯤꯗ꯫ ꯍꯥꯟꯅ ꯆꯪꯒꯦꯒ ꯈꯜꯂꯝꯕꯖꯥꯠ ꯅꯠꯇꯦꯗ, ꯁꯨꯝ ꯇꯧꯔꯤꯁꯦ ꯄꯦꯜꯂꯛꯇ꯭ꯔꯕ ꯑꯗꯨꯒꯤꯅꯤ꯫ ꯍꯧꯖꯤꯛ ꯑꯩꯈꯣꯏꯗ ꯌꯥꯝꯅ ꯆꯍꯤ 2003 ꯂꯩꯔꯛꯄꯗ ꯃꯌꯥꯝꯁꯨ ꯑꯗꯨꯉꯥꯏꯅ ꯑꯩꯁꯦ ꯄꯦꯟꯗꯕ ꯍꯥꯏꯇꯥꯔꯦ꯫ ꯏꯄꯥ ꯏꯄꯨꯅ ꯂꯩꯔꯝꯕ ꯂꯝꯁꯦ ꯍꯥꯏꯔꯒ ꯀꯪꯂꯥꯇꯣꯡꯕꯤ ꯂꯥꯟ ꯉꯝꯗꯦꯒꯨꯝꯕ, ꯐꯧꯕꯣꯛ ꯆꯥꯏꯈꯥꯏꯗꯩ ꯂꯥꯟ ꯉꯝꯗꯦ ꯍꯥꯏꯒꯨꯝꯕꯤ, ꯃꯤ ꯅꯨꯡꯁꯤꯠ ꯊꯧꯑꯣꯏꯗꯕ, ꯑꯗꯒꯤ ꯑꯗꯨꯒꯨꯝꯕꯁꯤ ꯑꯩꯒꯤ ꯅꯝꯕꯔ 1, ꯑꯩꯈꯣꯏꯒꯤ ꯂꯣꯁ ꯄ꯭ꯔꯦꯁꯇꯤꯖ ꯍꯥꯏꯒꯗ꯭ꯔꯥ, ꯈꯨꯟꯅꯥꯏ ꯑꯃ ꯑꯣꯏꯍꯟꯅꯤꯡꯕꯗ ꯑꯩꯈꯣꯏꯒꯤ ꯃꯤꯉꯣꯟꯗ ꯏꯖꯠ ꯌꯥꯎꯍꯟꯗꯕ, ꯎꯁꯤꯠꯇꯕ ꯇꯧꯔꯤꯁꯤꯃ ꯌꯦꯛꯅꯕ ꯈꯛ ꯊꯝꯕꯩ ꯅꯠꯇꯕ, ꯁꯤꯒꯤꯁꯤ ꯇꯔꯟ ꯑꯔꯥꯎꯟ ꯇꯧꯕ ꯑꯃ ꯆꯪꯉꯤ ꯍꯥꯏꯅ ꯈꯜꯂꯦ꯫ ꯑꯗꯨꯒ ꯑꯅꯧꯕ ꯃꯅꯤꯄꯨꯔ ꯑꯃ ꯁꯦꯝꯒꯦꯅ ꯈꯜꯂꯦ꯫ ꯑꯩꯈꯣꯏ ꯃꯅꯤꯄꯨꯔ ꯀꯔꯤ ꯑꯣꯏꯔꯝꯃꯤ, ꯍꯧꯖꯤꯛ ꯀꯔꯤ ꯑꯣꯏꯔꯤ, ꯑꯅꯧꯕ ꯀꯔꯤ ꯑꯣꯏꯐꯝ ꯊꯣꯛꯏ ꯍꯥꯏꯕꯁꯤ ꯑꯗꯨꯒꯤ ꯄꯥꯟꯗꯝꯗꯅꯤ ꯃꯌꯥꯝ ꯄꯨꯟꯅ ꯇꯥꯟꯅꯔꯒ ꯆꯪꯉꯛ꯫ ꯑꯗꯨꯅ ꯑꯩꯅ ꯍꯥꯏꯖꯔꯤꯁꯦ, ꯑꯩꯈꯣꯏꯅꯅꯦ, ꯄꯣꯂꯤꯇꯤꯛꯁ ꯌꯥꯎꯔꯨꯅꯨ, ꯌꯥꯎꯔꯨꯅꯨ ꯍꯦꯛꯇ ꯍꯥꯏꯁꯦ꯫ ꯚꯣꯠꯇꯤ ꯂꯣꯏ ꯊꯥꯗꯔꯤꯅꯦ꯫ ꯏꯂꯦꯛꯇꯣꯔꯦꯜ ꯄꯣꯂꯤꯇꯤꯛꯁ ꯑꯩꯅ two sides of the same coinꯅꯦ꯫ ꯁꯦꯟ ꯑꯃꯒꯤ ꯃꯃꯥꯏ ꯑꯅꯤꯗꯨꯅꯦꯕ, ꯚꯣꯠ ꯊꯥꯗꯕ ꯃꯤꯒ ꯚꯣꯠ ꯂꯦꯞꯄ ꯃꯤꯒ ꯍꯥꯏꯁꯦ, ꯅꯠꯇ꯭ꯔꯥ? ꯑꯗꯨꯗꯩ ꯈꯜꯂꯒ ꯂꯩꯉꯥꯛꯏꯅꯤ, ꯂꯩꯉꯥꯛꯏꯁꯤꯅ ꯄꯦꯜꯂꯛꯇꯗꯅ ꯃꯌꯥꯝ ꯄꯪꯁꯥꯎ ꯁꯥꯎꯔꯤ ꯅꯠꯇ꯭ꯔꯥ? ꯂꯩꯉꯥꯛꯅ ꯁꯣꯏꯔꯦꯅ꯫ ꯑꯗꯨꯅ ꯆꯪꯉꯛꯏꯕꯁꯤꯗ ꯃꯁꯤꯒꯤ ꯂꯩꯉꯥꯛꯀꯤ ꯄꯣꯠꯁꯦ ꯑꯩꯈꯣꯏꯗ ꯃꯤꯌꯥꯝꯒ ꯏꯁꯝ ꯁꯝꯅꯗꯗꯧꯕ ꯑꯃ ꯇꯧꯋꯦꯕꯀꯣ꯫ ꯑꯗꯣ ꯁꯦꯟ ꯊꯨꯝꯒꯤ ꯀꯩꯀꯩꯒꯤ ꯇꯧꯕ, ꯑꯩꯗꯤ ꯍꯥꯟꯅꯗꯩ ꯁꯤ ꯃꯌꯥꯝ ꯈꯪꯕꯤꯕ ꯌꯥꯎꯔꯝꯒꯅꯤ, PCRMꯅ ꯑꯩꯈꯣꯏ ꯀꯦꯝꯄꯦꯟ ꯑꯃ ꯇꯧꯔꯛꯏ ꯆꯍꯤ 11, 12ꯀꯣ꯫ ꯍꯥꯏꯗꯤ ꯁꯦꯟ ꯊꯨꯝꯗ ꯇꯧꯗꯕꯤꯗ ꯂꯩꯕꯥꯛꯀꯤ ꯏꯁꯨꯗ, ꯂꯩꯕꯥꯛꯀꯤ ꯍꯤꯔꯝꯗ ꯃꯌꯥꯏꯗ ꯊꯝꯃ꯫ ꯑꯗꯨꯅ ꯗꯦꯜꯂꯤꯗ ꯚꯣꯠ ꯇꯧꯕꯗ ꯇꯤꯜꯍꯧ ꯃꯃꯜ ꯍꯥꯏꯒꯠꯂꯛꯄꯗ ꯚꯣꯠ ꯀꯥꯗꯦ ꯀꯥꯏꯁꯦ ꯑꯩꯈꯣꯏꯁꯦ ꯌꯥꯝ ꯇꯣꯏ ꯇꯣꯏ ꯉꯥꯡꯕꯅꯦ, ꯑꯗꯒꯤ ꯍꯥꯟꯅꯁꯨ ꯃꯌꯥꯝ ꯊꯦꯡꯅꯕꯤꯔꯝꯒꯅꯤꯅꯀꯣ꯫ ꯑꯩ ꯆꯪꯉꯛꯏꯁꯦ ꯑꯅꯧꯕ ꯄꯣꯂꯤꯇꯤꯀꯦꯜ ꯀꯜꯆꯔ, ꯃꯁꯤꯒꯤ ꯁꯦꯟꯗꯨ ꯃꯌꯨꯝ ꯌꯣꯜꯂꯒ ꯄꯩꯁꯥ ꯀꯣꯞꯄꯦ, ꯚꯣꯠ ꯂꯦꯞꯄꯗ, ꯑꯗꯒꯤ ꯑꯗꯨ ꯇꯧꯋꯦ꯫ ꯁꯤ ꯁꯨꯡꯊꯣꯛ ꯊꯣꯛꯇꯕꯤꯗ ꯃꯤꯌꯥꯝꯒꯤ ꯏꯁꯨꯗ, ꯃꯤꯌꯥꯝꯒꯤ ꯂꯩꯄꯥꯛꯀꯤ ꯏꯁꯨꯗ ꯀꯣ, ꯃꯤꯌꯥꯝꯒꯤ ꯂꯩꯄꯥꯛꯀꯤ ꯍꯤꯔꯝꯗ ꯇꯧꯔꯒ ꯂꯩꯉꯥꯛ ꯇꯧꯕꯒꯤ ꯀꯜꯆꯔ ꯑꯃ ꯍꯧꯗꯣꯛꯄ꯫ ꯑꯗꯨ ꯅꯠꯇ꯭ꯔꯒꯗꯤ ꯑꯩꯒꯨꯝꯕ ꯀꯩꯁꯨ ꯂꯩꯇꯕ ꯑꯣꯖꯥ, ꯇꯣꯂꯣꯞ ꯆꯥꯔꯒ ꯂꯩꯖꯕ ꯑꯩꯈꯣꯏꯅ, ꯁ꯭ꯀꯤꯝ ꯄꯥꯏꯗꯕ ꯑꯩꯈꯣꯏꯅ ꯚꯣꯠ ꯂꯦꯞꯀꯦꯅ ꯆꯪꯉꯛꯏꯁꯦ ꯀꯩꯅꯣ? ꯍꯧꯖꯤꯛ ꯃꯤꯌꯥꯝꯒꯤ ꯏꯊꯤꯜꯗꯨꯒꯤ ꯃꯃꯥꯏ ꯆꯨꯝꯕꯒꯤ ꯋꯥꯅꯦ꯫ ꯑꯗꯨ ꯁꯤ ꯑꯩꯈꯣꯏ ꯏꯁꯥꯅ ꯏꯁꯥꯕꯨ ꯏꯖꯠ ꯂꯩꯍꯟꯁꯦ, ꯁꯦꯜꯐ ꯔꯦꯁꯄꯦꯛ ꯌꯥꯎꯁꯦ, ꯂꯦꯁ ꯔꯦꯁꯄꯦꯛ ꯌꯥꯎꯔꯒ ꯑꯩꯈꯣꯏꯒꯤ ꯁꯦꯜꯐ ꯔꯦꯁꯄꯦꯛ ꯌꯥꯎꯔꯒꯀꯣ, ꯁꯦꯟ ꯊꯨꯝꯅ ꯇꯧꯗꯕꯤꯗ ꯍꯟꯗꯛ ꯂꯥꯛꯏꯕꯁꯤ 2001ꯗꯁꯨ ꯏꯊꯤꯜ ꯑꯃ ꯋꯥꯡꯅ ꯂꯥꯛꯑꯝꯅꯦ ꯑꯩꯈꯣꯏꯒꯤ, 2004ꯗꯁꯨ ꯂꯥꯛꯈꯤꯕꯅꯤ꯫ ꯑꯗꯨ ꯃꯃꯥꯏ ꯆꯨꯝꯕ ꯉꯝꯍꯧꯗꯦꯕ, ꯁꯨꯠ ꯂꯩꯅ ꯚꯣꯠꯇ ꯀꯩꯗ ꯑꯗꯨꯝ ꯇꯧꯔ ꯇꯣꯛꯈꯤꯕ꯫ ꯍꯟꯗꯛꯀꯤꯁꯤꯗꯤ ꯚꯣꯠꯅꯦꯅ ꯂꯧꯕꯤꯒꯅꯨ, ꯑꯩꯒꯤ ꯃꯣꯠꯇꯗꯤ ꯃꯅꯤꯄꯨꯔꯒꯤ ꯑꯅꯧꯕ ꯌꯥꯑꯣꯜ ꯑꯃ ꯆꯨꯝꯅꯅꯕ, ꯃꯃꯥꯏ ꯑꯃ ꯆꯨꯝꯅꯅꯕ ꯃꯌꯥꯝ, ꯑꯩ ꯈꯛꯇꯅ ꯚꯣꯏꯁ ꯑꯣꯏꯕꯩ ꯋꯥꯅꯤ꯫ ꯑꯩꯒꯨꯝꯕ ꯃꯌꯥꯝꯗꯨꯅ ꯑꯩꯈꯣꯏ ꯂꯣꯏꯅꯃꯛꯇꯤ ꯚꯣꯠ ꯂꯦꯞꯄ ꯌꯥꯗꯕꯅꯤꯅ ꯑꯩꯅ ꯃꯍꯨꯠ ꯁꯤꯟꯕꯒꯤ ꯋꯥꯅꯦꯕ꯫ ꯄꯦꯟꯗꯕ ꯃꯌꯥꯝꯗꯨꯒꯤ ꯚꯣꯏꯁ ꯑꯩꯅ ꯃꯍꯨꯠ ꯁꯤꯜꯂꯒ ꯆꯠꯀꯦꯅ ꯂꯥꯛꯄꯒꯤ ꯋꯥꯅꯤ꯫ ꯑꯩꯁꯦ ꯑꯩꯈꯣꯏ ꯇꯥꯟꯅꯈꯤꯅꯤ, ꯑꯩꯈꯣꯏ ꯁꯤꯒꯤ ꯍꯌꯦꯡ ꯄꯤꯕ ꯌꯥꯏ, ꯑꯗꯣ ꯐꯥꯏꯅꯦꯜꯗꯤ ꯍꯣꯔꯦꯟ ꯃꯤꯇꯤꯡꯒ ꯂꯣꯏꯔꯒ ꯇꯧꯒꯦ ꯄꯨꯂꯞ꯫ ꯑꯦꯛꯁꯄꯦꯛꯇꯦꯁꯟꯗꯤ ꯀꯃꯥꯏꯅ ꯂꯩꯕꯤꯒꯦ, ꯇꯥꯃꯣ? ꯌꯦꯡꯁꯦ, ꯑꯁꯨꯛ ꯊꯨꯅ, ꯑꯁꯨꯛ ꯀꯥꯏꯅ ꯑꯩꯈꯣꯏꯒꯤ ꯏꯊꯤꯜ ꯐꯥꯎꯔꯕ ꯃꯅꯤꯄꯨꯔꯅ ꯍꯟꯗꯛꯁꯤꯗꯒ ꯑꯃꯨꯛ ꯁꯦꯟ ꯊꯨꯝꯗꯒ ꯆꯠꯈ꯭ꯔꯗꯤ ꯑꯩꯈꯣꯏ ꯂꯩꯈꯠꯄ ꯌꯥꯝ ꯋꯥꯅꯤ꯫ ꯍꯧꯖꯤꯛꯁꯦ ꯑꯩꯈꯣꯏ ꯗꯦꯕꯂꯞꯃꯦꯟꯒꯤ ꯋꯥꯔꯤ ꯅꯠꯇꯦꯕ ꯁꯥꯟꯅꯔꯤꯁꯦ, ꯑꯩꯈꯣꯏ ꯁꯔꯚꯥꯏꯚꯦꯜ ꯑꯦꯟ ꯑꯦꯛꯖꯤꯁꯇꯦꯟꯁ ꯀꯣꯏꯁꯟꯅꯦꯕ꯫ ꯂꯣꯏꯖꯤꯡ ꯂꯣꯌꯥꯗ ꯂꯩꯔꯤꯁꯦ ꯀꯔꯝ ꯀꯥꯟꯗ ꯅꯣꯡꯃꯩ ꯀꯥꯞꯄꯛꯀꯅꯤ ꯑꯗꯨ ꯇꯧꯔꯒ ꯂꯩꯔꯤꯁꯦ, ꯋꯥꯔꯤꯁꯦ ꯀꯅꯥꯅꯣ? ꯏꯟꯗꯤꯖꯤꯅꯁ ꯀꯝꯃ꯭ꯌꯨꯅꯤꯇꯤꯅꯦꯕ ꯋꯥꯔꯤꯁꯦ꯫ ꯁꯤꯗ ꯂꯩꯔꯤꯕꯁꯤꯗ ꯑꯩꯈꯣꯏ ꯑꯥꯏꯗꯤꯌꯣꯂꯣꯖꯤꯒꯤ, ꯑꯩꯅ ꯄꯥꯔꯇꯤ ꯑꯃ, ꯄꯣꯂꯤꯇꯤꯀꯦꯜ ꯑꯦꯛꯇꯤꯚꯤꯁ ꯑꯃ ꯑꯣꯏꯔꯒꯁꯨ ꯄꯣꯂꯤꯇꯤꯀꯦꯜ ꯏꯊꯤꯛꯁ ꯂꯩꯇꯕꯅꯦꯅ ꯈꯟꯕ ꯌꯥꯗꯦꯕ꯫ ꯀꯔꯤꯒꯤꯅꯣ ꯍꯥꯏꯕ ꯃꯇꯝꯗ ꯑꯩ ꯄꯥꯔꯇꯤ ꯑꯥꯏꯗꯤꯌꯣꯂꯣꯖꯤ ꯗꯔꯀꯥꯔ ꯂꯩꯔꯛꯇꯦ ꯍꯥꯏꯁꯦ ꯀꯔꯤꯒꯤꯅꯣ ꯍꯥꯏꯕ ꯃꯇꯝꯗ, ꯍꯧꯖꯤꯛꯇꯤ ꯑꯥꯏꯗꯤꯌꯣꯂꯣꯖꯤ ꯑꯃꯈꯛ ꯑꯣꯏꯒꯗꯕꯅꯤ, ꯏꯃꯥ ꯂꯩꯕꯥꯛ ꯀꯟꯕ, ꯌꯦꯜꯍꯧꯃꯤꯁꯤꯡ ꯀꯟꯕ꯫ ꯀꯔꯤꯒꯤꯅꯣ ꯍꯧꯖꯤꯛ ꯍꯤꯡꯒꯗ꯭ꯔꯥ ꯁꯤꯒꯗ꯭ꯔꯥ ꯍꯥꯏꯕꯒꯤ ꯏꯁꯥꯒꯤ ꯏꯃꯥ ꯂꯩꯕꯥꯛꯁꯦ ꯂꯥꯛꯄ ꯃꯇꯝꯁꯤꯗ ꯀꯔꯤꯒꯤ ꯑꯥꯏꯗꯤꯌꯣꯂꯣꯖꯤꯅꯣ? ꯑꯗꯨꯅ ꯍꯧꯖꯤꯛꯇꯤ ꯑꯥꯏꯗꯤꯌꯣꯂꯣꯖꯤꯁꯦ ꯀꯩꯅꯣ? ꯏꯃꯥ ꯂꯩꯕꯥꯛ ꯀꯟꯕꯗꯪ ꯑꯣꯏꯒꯗꯕꯅꯤ꯫ ꯑꯩꯈꯣꯏ ꯚꯤꯖꯟꯁꯦ ꯑꯗꯨꯈꯛ ꯑꯣꯏꯒꯗꯕꯅꯦ, ꯃꯦꯟ ꯑꯣꯏ꯫ ꯑꯩꯅ ꯊꯕꯛ ꯇꯧꯕ ꯃꯇꯝꯗ, ꯑꯩꯅ ꯊꯣꯡ ꯊꯤꯟꯕ ꯃꯇꯝꯗ, ꯑꯆꯨꯝꯕꯒꯤꯗꯃꯛ ꯇꯧꯔꯕ ꯃꯇꯝꯗ, ꯑꯩꯈꯣꯏꯒꯤ ꯂꯩꯔꯤꯕ RPIꯅ ꯌꯦꯜꯂꯛꯑꯔꯣꯏ ꯍꯥꯏꯕꯁꯦ, ꯑꯗꯨꯅ ꯑꯩꯉꯣꯟꯗ ꯐꯥꯎꯔꯦ ꯍꯥꯏꯇꯥꯔꯦ꯫ ꯑꯗꯨꯅ ꯑꯩꯅ ꯏꯃꯥ ꯂꯩꯕꯥꯛꯀꯤ ꯇꯧꯕ ꯃꯇꯝꯗ, ꯑꯩꯅ ꯆꯪꯁꯤꯟꯕ ꯃꯇꯝꯗ, ꯐ꯭ꯔꯤꯗꯝ ꯐꯪꯅ ꯆꯪꯁꯤꯟꯕ ꯉꯝꯕꯗꯣ, ꯑꯗꯨ ꯈꯛꯇꯅꯦ ꯌꯦꯡꯉꯛꯏꯕ꯫ ꯑꯩ ꯏꯂꯦꯛꯁꯟꯁꯦ ꯊꯦꯡꯅꯕ ꯃꯇꯝꯗ, ꯑꯩꯒꯤ ꯏꯁꯥꯒꯤ ꯌꯥꯎꯖꯔꯤꯕ ꯄꯥꯔꯇꯤ, ꯍꯥꯟꯅꯗꯩꯁꯨ ꯌꯥꯎꯖꯔꯤꯕ ꯑꯩꯒꯤ ꯄꯥꯔꯇꯤ RPIꯗ ꯑꯗꯨꯝ ꯊꯦꯡꯅꯔꯅꯤꯅ ꯃꯌꯥꯝꯗ ꯍꯥꯏꯖꯔꯤ꯫ ꯅꯍꯥꯟꯋꯥꯏꯗꯤ ꯕꯥꯁꯟꯗ, ꯑꯗꯒꯤ ꯃꯥꯒꯤ ꯀ꯭ꯋꯥꯂꯤꯐꯤꯀꯦꯁꯟ ꯍꯥ, ꯑꯗꯨ ꯑꯗꯥ ꯀꯥꯏꯅ ꯈꯔꯕꯨ ꯈꯟꯅ, ꯍꯧꯖꯤꯛꯇꯤ ꯑꯗꯣꯝꯗ ꯆꯠꯂꯣꯏ꯫ ꯍꯧꯖꯤꯛꯇꯤ ꯖꯥꯇꯤꯁꯤꯕꯨ ꯇꯁꯦꯡꯅ ꯅꯨꯡꯁꯤꯕ, ꯑꯗꯨꯒ ꯂꯩꯕꯥꯛꯁꯤꯒꯤ ꯃꯇꯥꯡꯗ, ꯂꯩꯕꯥꯛꯁꯤꯒꯤ ꯃꯔꯝꯗ ꯇꯁꯦꯡꯅ ꯊꯕꯛ ꯇꯧꯈ꯭ꯔꯕ, ꯑꯣꯔ ꯇꯧꯒꯦꯅ ꯈꯟꯕ, ꯇꯧꯅꯤ ꯀꯥꯏꯅ ꯍꯥꯏꯕ ꯃꯤꯗꯨꯗ ꯚꯣꯠ ꯄꯤꯔꯣꯏ ꯄ꯭ꯔꯖꯥ꯫ ꯃꯅꯤꯄꯨꯔ ꯄ꯭ꯔꯖꯥ ꯃꯤꯀꯞ ꯊꯣꯛꯈ꯭ꯔꯦ꯫ ꯑꯗꯨꯅ BJPꯒꯤ ꯋꯤꯅꯦꯕꯤꯂꯤꯇꯤ ꯆꯥꯟꯁ 200% ꯂꯩ꯫ ꯃꯌꯥꯝ ꯄꯦꯟꯅꯗꯕꯒꯤ ꯉꯥꯏꯍꯥꯛ ꯈꯔ ꯍꯥꯏꯅꯕꯅꯤ, ꯑꯗꯨꯒ ꯔꯤꯌꯦꯜꯂꯤ ꯏꯁꯨꯁꯤ ꯐꯖꯅ ꯈꯪꯕ, ꯑꯗꯨꯒ BJPꯅ ꯀꯩꯗꯧꯔꯤꯒꯦꯅ ꯈꯪꯕ ꯀꯥꯡꯕꯨꯗꯤ ꯌꯥꯝꯅ ꯗꯥꯏ ꯍꯥꯔꯠ ꯑꯣꯏꯅ ꯂꯩꯗ꯫ ꯑꯩ ꯀꯩꯅꯣꯒꯤ ꯃꯊꯛꯇ ꯌꯥꯝ ꯁꯥꯊꯤꯅ ꯂꯤꯗ ꯇꯧꯔꯒ ꯀꯥꯅꯤꯗ꯫ ꯑꯗꯨꯒꯤꯗꯤ ꯉꯁꯤ ꯁꯐꯔ ꯇꯧꯔꯤꯁꯦ ꯂꯥꯛꯀꯗꯕ ꯇꯨꯡꯒꯤ ꯃꯤꯔꯣꯜꯒꯤ ꯑꯃꯗꯤ ꯉꯁꯤꯒꯤ ꯃꯤꯔꯣꯜꯒꯤ ꯁꯦꯀ꯭ꯔꯤꯐꯥꯏꯁ ꯇꯧꯕꯅꯦꯅ ꯂꯧꯔꯒ ꯕꯤꯌꯥꯔ ꯇꯧꯒꯗꯕꯅꯤ꯫ ꯉꯁꯤ ꯂꯩꯈꯤꯗ꯭ꯔꯕ ꯀꯥꯡꯕꯨꯁꯤ ꯃꯥꯔꯇꯤꯌꯔꯁꯅꯤ, ꯑꯗꯨꯒ ꯉꯁꯤ ꯍꯤꯡꯉꯒ ꯗꯤꯁꯄ꯭ꯂꯦꯁ ꯑꯣꯏꯔꯒ ꯂꯩꯔꯤꯕ ꯀꯥꯡꯕꯨꯁꯤꯁꯨ ꯖꯥꯇꯤꯒꯤꯗꯃꯛꯇ ꯂꯩꯕ ꯀꯥꯡꯕꯨꯅꯦꯅ ꯑꯩꯈꯣꯏꯅ ꯃꯣꯏꯕꯨ ꯑꯣꯅꯔ ꯇꯧꯏ, ꯇꯧꯒꯗꯕꯅꯤ꯫ ꯑꯗꯨꯅ ꯇꯧꯅꯤꯡꯕ ꯇꯧꯅꯤꯡꯗꯕ, ꯄꯦꯟꯕ ꯄꯦꯟꯗꯕꯁꯤ ꯁꯣ ꯃꯦꯅꯤ ꯊꯤꯡꯁ꯫ ꯚꯥꯔꯇꯤꯌ ꯖꯅꯇꯥ ꯄꯥꯔꯇꯤꯅ ꯀꯩꯒꯤ ꯚꯣꯠ ꯀꯥꯗꯧꯔꯤꯁꯤ ꯀꯩꯅꯣꯕꯨ, ꯃꯅꯤꯄꯨꯔ ꯈꯛꯇꯒꯤ ꯅꯠꯇꯅ ꯅꯣꯔꯠ ꯏꯁꯀꯤ ꯄ꯭ꯔꯖꯥ ꯄꯨꯝꯅꯃꯛ ꯚꯥꯔꯇꯤꯌ ꯖꯅꯇꯥ ꯄꯥꯔꯇꯤꯅ ꯃꯤꯀꯞ ꯊꯣꯛꯍꯜꯂꯦ꯫ ꯑꯩꯈꯣꯏꯁꯦ ꯁꯤꯒꯨꯝꯕ ꯐꯣꯔꯁ ꯈꯔ, ꯑꯟꯁꯤꯟ ꯐꯣꯔꯁ ꯈꯔꯅ ꯑꯩꯈꯣꯏꯁꯦ ꯀꯦꯞꯆꯔ ꯇꯧꯔ, ꯑꯣꯀꯨꯄꯥꯏ ꯇꯧꯔꯒ ꯇꯧꯗꯒꯤ ꯇꯧꯔꯝꯕ ꯄꯣꯠ ꯃꯃꯤ ꯇꯥꯔꯦ ꯍꯥꯏꯕꯁꯦ꯫